ꯑꯩ ꯁꯨꯃꯥꯏꯅ ꯆꯥꯏꯅꯦꯕ꯫ ꯍꯥꯎꯔꯦ꯫ ꯁꯤꯅꯦꯕ꯫ ꯑꯗꯣ ꯃꯥ ꯍꯥꯏꯁꯦ ꯏꯁꯦ ꯁꯦꯠꯊꯔ ꯆꯥꯏꯅꯦ꯫ ꯏꯁꯦ ꯁꯦꯠꯊꯔ ꯀꯃꯥꯏꯅ ꯆꯥꯒꯦꯕ? ꯁꯨꯃꯥꯏꯅꯗꯤ ꯆꯥꯕ꯭ꯔꯥ? ꯑꯩ ꯁꯛꯁꯦ ꯁꯟ ꯃꯥꯜꯂꯦ ꯍꯥꯏ ꯃꯌꯥꯝ꯫ ꯁꯟꯒꯤ ꯃꯃꯥꯏꯁꯤꯗꯤ ꯁꯨꯃꯥꯏꯅ ꯇꯨꯝꯕꯅꯦꯕꯀꯣ꯫ ꯑꯩꯒꯤ ꯆꯤꯟꯁꯦ ꯇꯨꯝꯕ꯭ꯔꯥꯅꯦ? Hi everyone, welcome back to my another video. So ꯃꯌꯥꯝ, ꯉꯁꯤꯒꯤ ꯚꯤꯗꯤꯑꯣꯁꯦ ꯃꯛꯕꯥꯡ ꯚꯤꯗꯤꯑꯣ ꯑꯣꯏꯅ ꯁꯨꯠ ꯇꯧꯔꯦ꯫ ꯑꯩ ꯃꯛꯕꯥꯡ ꯚꯤꯗꯤꯑꯣꯁꯦ ꯑꯩ ꯄꯨꯔꯛꯇꯕ ꯀꯨꯏꯔꯦꯕꯀꯣ꯫ ꯑꯩ ꯀꯟꯐ꯭ꯌꯨꯁ ꯈꯔ ꯆꯠꯂꯨꯔꯦ, ꯚ꯭ꯂꯣꯒ ꯚꯤꯗꯤꯑꯣ ꯑꯣꯏꯅ ꯁꯦꯝꯁꯤꯔꯥ, ꯃꯦꯀꯞ ꯚꯤꯗꯤꯑꯣ ꯑꯣꯏꯅ ꯁꯦꯝꯁꯤꯔꯥ, ꯃꯛꯕꯥꯡ ꯚꯤꯗꯤꯑꯣ ꯑꯣꯏꯅ ꯁꯦꯝꯁꯤꯔꯥ ꯍꯥꯏꯅ꯫ ꯑꯗꯨꯒ ꯑꯩꯅ ꯀꯝꯃ꯭ꯌꯨꯅꯤꯇꯤ ꯇꯦꯕꯇ, ꯍꯥꯏꯗꯤ ꯀꯝꯃ꯭ꯌꯨꯅꯤꯇꯤꯗ ꯑꯩꯅ ꯄꯣꯁ ꯇꯧꯈꯤꯕꯅꯦꯕꯀꯣ, ꯀꯩ ꯚꯤꯗꯤꯑꯣ ꯑꯣꯏꯅ ꯄꯥꯝꯃꯤ ꯃꯌꯥꯝ ꯍꯥꯏꯅ꯫ ꯑꯗꯨꯒ ꯃꯛꯕꯥꯡ ꯚꯤꯗꯤꯑꯣꯁꯤꯒ ꯌꯥꯝꯅ ꯁꯞꯄꯣꯔꯠ ꯇꯧꯕꯤꯔꯛꯑꯦꯕꯀꯣ, ꯃꯛꯕꯥꯡ ꯚꯤꯗꯤꯑꯣꯁꯦ ꯌꯥꯝ ꯆꯨꯁ ꯇꯧꯔꯛꯑꯦꯕ꯫ ꯑꯗꯨꯅ ꯑꯩ ꯁꯨꯝ ꯃꯛꯕꯥꯡ ꯚꯤꯗꯤꯑꯣ ꯑꯣꯏꯅ ꯁꯦꯝꯃꯅꯤ꯫ ꯁꯣ ꯃꯌꯥꯝ, ꯉꯁꯤꯒꯤ ꯗꯤꯁꯁꯦ ꯑꯩ ꯉꯥ ꯊꯣꯡꯕ, ꯉꯥ ꯑꯇꯥꯎꯕ ꯊꯣꯡꯕ ꯑꯣꯏꯅ ꯇꯧꯔꯦ꯫ ꯑꯗꯨꯒ ꯁꯤꯒ, ꯑꯁꯤꯅ ꯌꯣꯡꯆꯥꯛꯀ ꯑꯂꯨ ꯇꯣꯃꯦꯇꯣ ꯍꯥꯞꯅ ꯏꯔꯣꯟꯕꯅꯤ꯫ ꯁ꯭ꯄꯦꯁꯦꯜ ꯗꯤꯁꯀ ꯑꯣꯏꯅ ꯇꯧꯗ꯭ꯔꯦ꯫ ꯑꯩꯗꯤ ꯀꯩꯗꯧꯅ ꯃꯤꯠ ꯀꯩꯀꯥ ꯆꯥꯗꯕꯅꯤꯅ ꯁꯨꯝ ꯉꯥꯒ ꯌꯦꯔꯨꯝꯒ ꯑꯣꯏꯅ ꯑꯩꯒꯤ ꯃꯨꯛꯕꯥꯡꯁꯦ ꯁꯤꯒ ꯑꯣꯏꯅ ꯑꯣꯏꯔꯦ꯫ ꯑꯗꯨꯒ ꯁꯤꯒꯅ ꯀꯣꯠꯅꯕ ꯁꯨꯝ ꯊꯝꯃꯦ, ꯀꯣꯠꯅꯕ ꯍꯥꯏꯕ ꯇꯥꯔꯦ꯫ ꯁꯤꯅ ꯀꯣꯕꯤ ꯊꯝꯃꯦ, ꯂꯩꯈꯃꯟ ꯃꯅꯥ ꯊꯝꯃꯦ, ꯑꯗꯨꯒ ꯇꯤꯜꯍꯧ ꯈꯔ ꯁꯣꯏꯅ ꯊꯝꯃꯦꯀꯣ꯫ ꯉꯥ ꯑꯃꯠꯇꯅꯤ ꯆꯥꯗꯣꯏꯕ꯫ ꯌꯥꯝ ꯂꯧꯁꯟꯅ ꯀꯥꯟꯅꯗꯦ, ꯆꯥꯕꯁꯨ ꯉꯝꯃꯣꯏꯗꯕꯁꯦ꯫ ꯑꯗꯨꯅ ꯃꯌꯥꯝ ꯚꯤꯗꯤꯑꯣꯁꯦ ꯍꯧꯔꯁꯤ꯫ ꯃꯌꯥꯝ ꯚꯤꯗꯤꯑꯣꯁꯦ ꯍꯧꯗ꯭ꯔꯤꯉꯩꯗ ꯑꯩꯒꯤ ꯆꯦꯅꯦꯜꯕꯨ ꯂꯥꯏꯛ, ꯁꯤꯌꯔ, ꯁꯕꯁꯀ꯭ꯔꯥꯏꯕ ꯇꯧꯕꯤꯗꯨꯅ ꯐꯨꯜ ꯁꯞꯄꯣꯔꯠ ꯇꯧꯕꯤꯔꯝꯃꯣ꯫ ꯑꯗꯨꯒ ꯑꯩꯒꯤ ꯗꯦꯁꯀ꯭ꯔꯤꯞꯁꯟ ꯕꯣꯛꯁꯇ ꯑꯩꯒꯤ ꯏꯟꯁꯇꯥ ꯂꯤꯡꯁꯨ ꯂꯩꯕꯅꯤ, ꯃꯌꯥꯝ ꯏꯟꯁꯇꯥꯁꯨ ꯐꯣꯂꯣ ꯇꯧꯕꯤꯌꯨ꯫ ꯑꯗ ꯍꯧꯔꯁꯤ ꯃꯌꯥꯝ꯫ ꯉꯥꯁꯤꯒ ꯑꯣꯏꯅ ꯊꯝꯃꯦꯀꯣ, ꯉꯥ ꯑꯇꯥꯎꯕꯁꯦ꯫ ꯑꯗꯨ ꯁꯤꯅ ꯁꯨꯝ ꯃꯥꯒꯤ ꯀꯔꯤ ꯊꯣꯡꯕꯅꯦꯕ, ꯁꯨꯝ ꯍꯦꯟꯖꯥꯡꯅꯦꯕꯀꯣ꯫ ꯑꯍꯥꯟꯕꯗ ꯁꯤ ꯑꯣꯏꯅ ꯆꯥꯔꯒꯦ꯫ ꯑꯩꯒꯤ ꯆꯦꯅꯦꯜꯁꯤꯅ ꯚꯤꯗꯤꯑꯣ ꯊꯥꯡꯒꯠꯂꯤꯉꯩ ꯁꯕꯁꯀ꯭ꯔꯥꯏꯕꯔ ꯍꯦꯟꯒꯅꯤ, ꯚ꯭ꯌꯨꯋꯔ ꯍꯦꯟꯒꯅꯤ꯫ ꯚꯤꯗꯤꯑꯣ ꯍꯦꯛ ꯊꯥꯡꯒꯠꯇ꯭ꯔꯗꯤ ꯁꯕꯁꯀ꯭ꯔꯥꯏꯕꯔ ꯂꯦꯡꯉꯔꯣꯏ꯫ ꯏꯔꯣꯟꯕꯁꯤꯒ ꯁꯁꯅꯥꯁꯨ ꯍꯥꯞꯄꯤꯀꯣ꯫ ꯁꯁꯅꯥꯁꯦ ꯆꯨꯞꯈꯤꯒꯦ꯫ ꯃꯌꯥꯝ ꯑꯩꯉꯣꯟꯗ ꯀꯣꯃꯦꯟ ꯑꯃ ꯇꯧꯕꯤꯔꯛꯑꯦ ꯈꯪꯕꯣ? ꯀꯣꯃꯦꯟꯇꯣ ꯀꯔꯤ ꯀꯣꯃꯦꯟ ꯑꯣꯏꯅ ꯇꯧꯔꯛꯑꯦ ꯍꯥꯏꯗꯤ, ꯀꯣꯃꯦꯟꯁꯦ ꯑꯩ ꯉꯁꯤ ꯍꯥꯏꯅꯤꯡꯕꯗꯨꯅ ꯃꯨꯛꯕꯥꯡ ꯚꯤꯗꯤꯑꯣ ꯇꯧꯕꯁꯤꯒ ꯑꯣꯏꯅ ꯍꯥꯏꯔꯒꯦꯅ ꯇꯧꯔꯕ꯫ ꯀꯣꯃꯦꯟꯇ ꯇꯧꯕꯤꯔꯛꯏꯗꯨꯁꯨ ꯌꯥꯝꯅ ꯐꯖꯕ ꯀꯣꯃꯦꯟꯅꯤ꯫ ꯐꯖꯕ ꯍꯥꯏꯗꯤ ꯒꯨꯗ ꯀꯣꯃꯦꯟ ꯅꯠꯇꯦ, ꯕꯦꯗ ꯀꯣꯃꯦꯟꯅꯤꯀꯣ꯫ ꯁ꯭ꯀ꯭ꯔꯤꯟꯁꯣꯠꯇ ꯁꯨꯝ ꯎꯠꯂꯛꯑꯒꯦꯕ꯫ ꯑꯗꯨꯒ ꯑꯩꯅ ꯀꯣꯃꯦꯟ ꯇꯧꯔꯛꯏꯗꯣ, ꯆꯤꯟꯗꯤ ꯌꯥꯝ ꯀꯥꯝꯃꯦꯕ꯫ ꯎꯁꯤꯠꯇꯕ ꯃꯆꯥ ꯍꯥꯏꯗꯣ ꯑꯗꯨꯕꯨ ꯀꯧꯕꯅꯦꯕꯀꯣ꯫ ꯑꯗꯨꯒ ꯑꯩꯗꯤ ꯃꯥꯏ ꯀꯣꯃꯦꯟꯁꯦ ꯊꯧꯁꯥꯗꯦ꯫ ꯃꯥꯅ ꯁꯤ ꯀꯣꯃꯦꯟ ꯇꯧꯔꯛꯄꯁꯦ ꯊꯥꯃꯨꯛ ꯐꯥꯗꯤ ꯇꯧꯔꯦꯕꯀꯣ, ꯊꯥꯃꯨꯛ ꯐꯥꯔꯝꯃꯅꯤ꯫ ꯑꯗꯣ ꯑꯩꯅ ꯊꯧꯁꯥꯕꯤꯗꯕ꯫ ꯀꯔꯤ ꯀꯥꯟꯅ ꯄꯣꯠꯅꯣ, ꯃꯆꯤꯟ ꯃꯥꯟꯅꯗꯅ꯫ ꯑꯗꯣ ꯃꯥꯏ ꯀꯣꯃꯦꯟꯁꯦ ꯑꯃꯨꯛꯇ ꯌꯦꯡꯉꯨ ꯃꯌꯥꯝ, ꯀꯩ ꯍꯥꯏ ꯃꯥꯏꯁꯦ꯫ ꯑꯩꯒꯤ ꯁꯛꯁꯦ, ꯑꯩ ꯁꯛꯁꯦ ꯃꯥ ꯀꯔꯤ ꯃꯥꯜꯂꯤ ꯍꯥꯏ? ꯁꯤꯕꯨ ꯃꯆꯤꯟꯗ ꯍꯥꯏꯍꯩꯕ ꯋꯥꯔꯤꯔꯣꯕꯀꯣ? ꯑꯗꯨꯒ ꯑꯩꯅ ꯆꯥꯔꯤ ꯈꯨꯆꯥꯁꯤꯕꯨ ꯌꯥꯝ ꯇꯨꯀꯠꯆꯩ ꯍꯥꯏ꯫ ꯌꯥꯝꯅ ꯏꯁꯦ ꯁꯦꯠꯊꯔ ꯆꯥꯏ꯫ ꯏꯁꯦ ꯁꯦꯠꯊꯔꯒꯕꯨ ꯀꯃꯥꯏꯅ ꯆꯥꯅꯒꯦ? ꯑꯩ ꯁꯨꯃꯥꯏꯅ ꯆꯥꯏꯅꯦꯕ꯫ ꯍꯥꯎꯔꯦ꯫ ꯁꯤꯅꯦꯕ꯫ ꯑꯗꯣ ꯃꯥ ꯍꯥꯏꯁꯦ ꯏꯁꯦ ꯁꯦꯠꯊꯔ ꯆꯥꯏꯅꯦ꯫ ꯏꯁꯦ ꯁꯦꯠꯊꯔ ꯀꯃꯥꯏꯅ ꯆꯥꯒꯦꯕ? ꯁꯨꯃꯥꯏꯅꯗꯤ ꯆꯥꯕ꯭ꯔꯥ? ꯁꯨꯃꯥꯏꯅꯗꯤ ꯆꯥꯔꯝꯃꯣꯏ꯫ ꯑꯗꯨꯒ ꯃꯥꯅ ꯍꯥꯏꯔꯤꯕ, "ꯌꯥꯝ ꯌꯦꯡꯅꯤꯡꯗꯦ, ꯃꯤꯅ ꯇꯧꯔꯤ ꯀꯥꯏꯅ ꯇꯧꯔꯤꯅꯦ, ꯃꯨꯛꯕꯥꯡ ꯚꯤꯗꯤꯑꯣꯁꯦ ꯃꯤꯅ ꯇꯧꯔꯤꯅꯤ ꯀꯥꯏꯅ"꯫ ꯍꯣꯏ, ꯆꯨꯝꯃꯤ, ꯃꯤꯗꯤ ꯇꯧꯅꯩ꯫ ꯃꯤ ꯄꯨꯝꯅꯃꯛꯁꯨꯀꯣ ꯑꯃꯗꯤ ꯑꯃ ꯌꯦꯡꯉꯒ, ꯑꯃꯗꯤ ꯑꯃ ꯌꯦꯡꯉꯒ ꯂꯣꯏꯅ ꯇꯝꯃꯤ ꯅꯠꯇꯅꯤ꯫ ꯅꯪꯁꯨ ꯍꯩꯅ ꯅꯣꯏ ꯃꯃꯥꯒꯤ ꯄꯨꯛꯅꯨꯡꯗ ꯊꯣꯛꯂꯛꯄ ꯅꯠꯇꯦ, ꯑꯩꯁꯨ ꯍꯩꯅ ꯊꯣꯛꯂꯛꯄ ꯅꯠꯇꯦ, ꯂꯣꯏꯅ ꯑꯃꯗꯤ ꯑꯃ ꯇꯝꯅꯕ ꯅꯠꯇ꯭ꯔꯅꯤ꯫ ꯑꯗꯣ ꯅꯪ ꯍꯩꯕ ꯇꯥꯔꯗꯤ ꯅꯪꯁꯨ ꯈꯔ ꯇꯧꯕꯤꯔꯣꯕ, ꯚꯤꯗꯤꯑꯣꯁꯦ ꯈꯔ ꯌꯦꯡꯒꯦ, ꯅꯪꯒꯤ ꯃꯃꯤꯡꯅꯦ ꯀꯩꯅꯦ ꯍꯥꯏꯔꯣ, ꯑꯩꯈꯣꯏ ꯁꯣꯏꯗꯅ ꯌꯦꯡꯕꯤꯅꯤ, ꯁꯕꯁꯀ꯭ꯔꯥꯏꯕꯁꯨ ꯇꯧꯕꯤꯅꯤꯕꯀꯣ꯫ ꯑꯗꯣ ꯅꯪꯅ ꯃꯗꯤ ꯅꯇꯤꯛꯇꯣ ꯄꯣꯠꯇꯤ ꯇꯧꯔꯣꯕ꯫ ꯃꯤꯒꯤ ꯀꯣꯃꯦꯟꯇ ꯑꯗꯨꯃꯥꯏꯅ ꯆꯠꯅ ꯕꯦꯗ ꯀꯣꯃꯦꯟ ꯇꯧꯕꯗꯤ ꯃꯤꯉꯣꯟꯗ ꯗꯤꯃꯣꯇꯤꯚꯦꯠ ꯇꯧꯔꯨꯕꯩ ꯅꯪꯒꯤ ꯅꯊꯧꯔꯣ? ꯅꯠꯇ꯭ꯔꯒꯅ ꯇꯥꯛꯄꯤꯔꯛꯄ ꯑꯗꯨꯃꯥꯏꯅ ꯄꯣꯛꯂꯛꯄꯗꯒꯤ? ꯑꯗꯣ ꯑꯩꯗꯤ ꯑꯗꯨꯛ ꯌꯥꯝ ꯍꯦꯟꯗꯣꯛꯅ ꯊꯧ ꯁꯥꯔꯨꯗꯦꯕꯀꯣ꯫ ꯃꯥꯏ ꯀꯣꯃꯦꯟꯇꯣ ꯑꯩ ꯊꯧ ꯁꯥꯔꯨꯗꯦ꯫ ꯑꯗꯨꯒ ꯑꯩꯅ ꯃꯉꯣꯟꯗ ꯍꯥꯏꯔꯨꯔꯕ, "ꯌꯦꯡꯅꯤꯡꯗ꯭ꯔꯗꯤ ꯌꯦꯡꯕꯤꯔꯨꯅꯨ, ꯀꯩꯝꯇ ꯀꯥꯏꯕ ꯂꯩꯇꯦ, by the way, thank you" ꯑꯗꯨꯃꯥꯏꯅ ꯍꯥꯏꯕ꯫ ꯑꯗꯨꯒ ꯑꯃꯨꯛ ꯃꯥ ꯀꯣꯃꯦꯟꯁꯦ ꯌꯦꯡꯉꯨꯀꯣ, ꯃꯥ ꯃꯥꯅ ꯑꯩꯉꯣꯟꯗ ꯍꯟꯊꯅ ꯉꯥꯡꯉꯛꯏꯅꯦꯕ꯫ ꯑꯗꯨꯒ ꯑꯩꯅ ꯀꯔꯤꯝꯇ ꯈꯟꯗꯅ, "ꯌꯦꯡꯅꯤꯡꯗ꯭ꯔꯗꯤ ꯌꯦꯡꯕꯤꯔꯨꯅꯨ, ꯏꯒꯅꯣꯔ ꯁꯨꯝ ꯇꯧꯕꯤꯈꯣ" ꯑꯗꯨꯃꯥꯏꯅ ꯑꯩꯗꯤ ꯐꯖꯅ ꯍꯥꯏꯔꯤꯅꯦꯕ, "thank ꯌꯨ"ꯒ ꯍꯥꯏꯅ, ꯁ꯭ꯃꯥꯏꯜ ꯏꯃꯣꯖꯤ ꯄꯤꯔ ꯑꯩꯗꯤ ꯍꯥꯏꯔꯤꯅꯦꯕ꯫ ꯑꯗ ꯃꯥꯅ ꯑꯃꯨꯛ ꯑꯩ ꯀꯣꯃꯦꯟꯇꯨꯒ ꯔꯤꯄ꯭ꯂꯥꯏ ꯍꯜꯂꯛꯅ ꯀꯔꯤ ꯍꯥꯏꯔꯤ? "Thank ꯌꯨ"ꯒ ꯍꯥꯏꯔ ꯁꯥꯔꯗꯅ ꯅꯁꯛꯇꯨꯒ ꯁꯟ ꯃꯥꯜꯂꯤ ꯍꯥꯏ꯫ ꯑꯩ ꯁꯛꯁꯦ ꯁꯟ ꯃꯥꯜꯂꯦ ꯍꯥꯏ ꯃꯌꯥꯝ꯫ ꯍꯣꯏ, ꯈꯔꯗꯤ ꯐꯖꯔꯝꯗꯕ ꯌꯥꯏ, ꯊꯤꯔꯝꯕ ꯌꯥꯏ, ꯑꯗꯣ ꯁꯟꯗꯤ ꯃꯥꯜꯂꯝꯃꯣꯏꯗ꯫ ꯁꯟꯒꯤ ꯃꯆꯤꯟ, ꯁꯟꯒꯤ ꯃꯃꯥꯏꯁꯤꯗꯤ ꯁꯨꯃꯥꯏꯅ ꯇꯨꯝꯕꯅꯦꯕꯀꯣ꯫ ꯑꯩꯒꯤ ꯆꯤꯟꯁꯦ ꯇꯨꯝꯕ꯭ꯔꯥꯅꯦ? ꯇꯨꯝꯕ꯭ꯔꯥꯅꯦ? ꯇꯨꯝꯗꯕꯅꯦꯕꯀꯣ꯫ ꯑꯗ ꯃꯣꯏꯅ ꯑꯗꯨꯃꯥꯏꯅ ꯀꯣꯃꯦꯟꯀ ꯇꯧꯔ ꯁꯥꯔꯗꯅ ꯈꯨꯄꯥꯛ ꯂꯧꯁꯟꯗꯅ ꯇꯧꯔꯤꯅꯤ꯫ ꯃꯥ ꯁꯣꯏꯗꯅ ꯑꯩꯒꯤ ꯚꯤꯗꯤꯑꯣꯁꯦ ꯌꯦꯡꯉꯦꯕ ꯇꯣꯏ ꯇꯣꯏꯅ꯫ ꯑꯩ ꯈꯪꯉꯦꯕ꯫ ꯃꯥꯏꯁꯦꯅꯦ, ꯌꯦꯡꯗꯤ ꯌꯦꯡꯅꯤꯡꯕꯀꯣ, ꯑꯗꯨꯒ ꯉꯥꯡꯒꯦꯁꯨ ꯍꯥꯏꯕ꯫ ꯁꯦꯠ ꯁꯦꯠꯊꯔꯒ ꯉꯥꯡꯒꯦꯁꯨ ꯍꯥꯏꯕ, ꯌꯦꯡꯗꯤ ꯌꯦꯡꯅꯤꯡꯕ꯫ ꯕꯥꯏ ꯗ ꯋꯦ ꯃꯌꯥꯝ, ꯑꯩꯅ ꯃꯨꯛꯕꯥꯡ ꯚꯤꯗꯤꯑꯣ ꯇꯧꯔꯤꯁꯦ ꯑꯩ ꯍꯩ ꯍꯥꯏꯅ ꯇꯧꯕ ꯅꯠꯇꯦꯀꯣ꯫ ꯁꯨꯝ ꯇꯧꯅꯤꯡꯉꯦꯅ ꯇꯧꯕꯩ ꯋꯥꯅꯦ꯫ ꯑꯩꯅ ꯆꯥꯕ ꯃꯌꯥꯝꯗꯣ, ꯆꯤꯟꯖꯥꯛꯇꯣ, ꯑꯗꯨꯗꯣ ꯁꯨꯝ ꯁꯤꯌꯔ ꯇꯧꯖꯕꯅꯦꯕꯀꯣ꯫ ꯑꯩ ꯌꯦꯡꯉꯣ, ꯃꯤꯠ ꯀꯩꯀꯥꯡꯁꯨ ꯆꯥꯕ ꯌꯥꯗꯦ, ꯆꯥꯗꯦ ꯑꯝꯇ꯫ ꯑꯩꯅ ꯆꯥꯖꯔꯤꯕ ꯍꯥꯏꯕꯨ ꯀꯩꯅꯣ, ꯌꯦꯔꯨꯝꯒ ꯉꯥꯒꯇꯅꯤ ꯆꯥꯖꯔꯤꯕ꯫ ꯑꯗꯨꯏ ꯑꯇꯣꯞꯄꯗꯤ ꯁꯨꯝ ꯐꯥꯁ ꯐꯨꯗ ꯀꯩꯀꯥꯁꯤꯗꯤ ꯃꯤ ꯄꯨꯝꯅꯃꯛꯁꯨ ꯆꯥꯅꯩꯌꯦꯕꯀꯣ꯫ ꯑꯗꯨꯒ ꯑꯩ ꯑꯍꯦꯟꯕꯗꯤ ꯀꯔꯤꯝꯇ ꯆꯥꯗꯦ꯫ ꯑꯗꯨꯗꯣ ꯑꯩ ꯃꯨꯛꯕꯥꯡ ꯚꯤꯗꯤꯑꯣ ꯇꯧꯕ ꯍꯥꯏꯁꯤꯗꯤ ꯃꯤꯗꯤ ꯑꯍꯦꯟ ꯑꯊꯣꯏ ꯆꯥꯅꯕ ꯇꯥꯏꯌꯦꯕ꯫ ꯑꯗꯣ ꯑꯩ ꯃꯨꯛꯕꯥꯡ ꯚꯤꯗꯤꯑꯣ ꯇꯧꯔꯤꯁꯦ ꯑꯩ ꯑꯍꯦꯟ ꯑꯊꯣꯏ ꯆꯥꯒꯦꯅ ꯇꯧꯕ ꯅꯠꯇꯦꯕ꯫ ꯁꯨꯝ ꯑꯩꯅ ꯆꯥꯕꯗꯣ ꯁꯤꯌꯔ ꯇꯧꯖꯔꯛꯄꯩ ꯋꯥꯅꯤ꯫ ꯅꯨꯡꯉꯥꯏ ꯋꯥꯔꯤ ꯁꯥꯟꯅꯕ ꯈꯣꯠꯄ ꯍꯥꯏꯅ ꯑꯩ ꯚꯤꯗꯤꯑꯣ ꯁꯦꯝ ꯁꯦꯝꯅ ꯅꯨꯡꯉꯥꯏꯕꯩ ꯋꯥꯅꯤ꯫ ꯑꯗꯨꯒ ꯃꯤꯅ ꯀꯩ ꯀꯩꯅꯣꯒ ꯍꯥꯏꯕꯤꯗꯅ ꯂꯣꯏꯕꯤꯅꯤ ꯑꯩꯉꯣꯟꯗ꯫ ꯀꯩꯝꯇ ꯀꯥꯏꯗꯦꯗ, ꯍꯥꯏꯖꯔꯁꯨ꯫ ꯃꯤꯅ ꯍꯥꯏꯗ꯭ꯔꯅꯦ, ꯅꯦꯒꯦꯇꯤꯞ ꯈꯟꯕ ꯃꯤꯁꯦ ꯃꯅꯥꯛꯇ ꯂꯥꯞꯅ ꯊꯝꯃꯨ, ꯄꯣꯖꯤꯇꯤꯞ ꯈꯟꯕ ꯉꯥꯛꯇ ꯃꯅꯥꯛꯇ ꯊꯝꯃꯨ ꯍꯥꯏꯅ꯫ ꯑꯗꯨꯅꯤ꯫ ꯃꯌꯥꯝ ꯌꯣꯡꯆꯥꯛ꯫ ꯁꯁꯅꯥꯁꯦ ꯅꯧꯔꯤꯕꯅꯤꯅ ꯂꯣꯏꯅ ꯇꯣꯏꯅ ꯂꯣꯏꯔꯦ ꯃꯌꯥꯝ꯫ ꯍꯥꯎꯔꯦ꯫ ꯑꯗꯣ ꯃꯌꯥꯝ, ꯉꯁꯤꯒꯤ ꯚꯤꯗꯤꯑꯣꯁꯦ ꯁꯤꯒ ꯁꯨꯝ ꯑꯣꯏꯅ ꯂꯣꯏꯁꯤꯟꯖꯔꯒꯦꯀꯣ꯫ ꯆꯥꯟꯁꯨ ꯂꯣꯏꯖꯔꯦ꯫ ꯉꯁꯤꯗꯤ ꯑꯩ ꯚꯤꯗꯤꯑꯣ ꯁꯦꯝꯒꯦ ꯍꯥꯏꯅ ꯁꯦꯝꯕꯅꯤ꯫ ꯃꯦꯀꯞ ꯚꯤꯗꯤꯑꯣꯁꯦ ꯑꯃꯨꯛꯈꯛ ꯑꯩꯒꯤ ꯃꯦꯀꯞ ꯄ꯭ꯔꯣꯗꯛꯀꯤ ꯑꯟꯕꯣꯛꯁꯤꯡ ꯇꯧꯅꯤꯡꯉꯥꯏ ꯑꯃ ꯂꯩꯌꯦꯕꯀꯣ꯫ ꯑꯗꯨꯁꯨ ꯑꯗꯨ ꯁꯦꯝꯗꯅ ꯃꯨꯛꯕꯥꯡ ꯚꯤꯗꯤꯑꯣꯁꯦ ꯁꯦꯝꯃꯒ ꯃꯥꯒꯤ ꯀꯣꯃꯦꯟꯁꯦ ꯄꯥꯔꯒꯦ ꯍꯥꯏꯅ ꯉꯁꯤꯗꯤ ꯁꯦꯝꯕꯅꯦꯕꯀꯣ꯫ ꯑꯗꯨ ꯄꯥꯊꯣꯛꯑꯦ ꯍꯟꯗꯛꯇꯤ꯫ ꯑꯗꯣ ꯃꯌꯥꯝ ꯚꯤꯗꯤꯑꯣꯁꯦ ꯅꯨꯡꯉꯥꯏꯕꯤꯔꯝꯕ ꯇꯥꯔꯗꯤ ꯈꯤꯇꯪ ꯂꯥꯏꯛ, ꯁꯤꯌꯔ, ꯁꯕꯁꯀ꯭ꯔꯥꯏꯕ ꯇꯧꯕꯤꯗꯅ ꯐꯨꯜ ꯁꯞꯄꯣꯔꯠ ꯇꯧꯔꯝꯃꯨ꯫ ꯅꯆꯟꯕꯨ, ꯅꯅꯥꯎꯕꯨ, ꯏꯆꯦ ꯍꯥꯏꯒꯗ꯭ꯔꯥ, ꯅꯪꯅ ꯀꯧꯅꯤꯡꯕꯗꯣ ꯁꯨꯝ ꯀꯧꯕ ꯌꯥꯅꯤ꯫ ꯑꯗꯣ ꯁꯞꯄꯣꯔꯠ ꯇꯧꯕꯤꯔꯝꯃꯨꯀꯣ꯫ ꯇꯥꯇꯥ꯫